ꯅꯨꯄꯤꯅ ꯃꯌꯨꯝ ꯄꯥꯜꯂꯕ ꯇꯨꯡꯗ ꯃꯄꯥꯝꯗ ꯂꯥꯛꯄ ꯃꯇꯝꯗ, ꯉꯁꯤꯗꯤ ꯅꯣꯡꯃ ꯄꯥꯟꯕꯅꯤ, ꯃꯄꯥꯝꯗ ꯆꯪꯕ ꯇꯧꯍꯩꯗꯦ, ꯃꯥꯄꯟꯅꯤ ꯄꯥꯟꯕꯅꯤ, ꯃꯄꯥꯝꯗ ꯆꯪꯕ ꯇꯧꯍꯩꯗꯦ ꯍꯥꯏꯅ ꯏꯄꯥ ꯏꯄꯨꯅ ꯊꯤꯡꯉꯝꯃꯤ꯫ ꯃꯔꯝ ꯀꯔꯤꯒꯤꯅꯣ ꯍꯥꯏꯕꯁꯤ ꯈꯪꯅꯗ꯭ꯔꯗꯅ, ꯃꯄꯥꯝꯕꯨ ꯌꯧꯔꯨꯗ꯭ꯔꯒꯗꯤ ꯌꯨꯝꯂꯣꯟꯅꯕꯗ ꯆꯪꯕ ꯐꯥꯎꯗꯤ ꯌꯥꯏꯌꯦ ꯀꯥꯏꯅ꯫ ꯈꯔ ꯑꯃꯅ ꯅꯨꯄꯤꯗꯨꯅ ꯂꯥꯛꯑꯒ ꯃꯥꯡꯁꯣꯛꯇ ꯐꯝꯗꯗꯅ ꯐꯝꯃꯦꯟꯗ ꯐꯝꯍꯜꯂꯒ ꯂꯩꯕ ꯇꯥꯔꯒꯗꯤ ꯌꯥꯏꯌꯦ ꯀꯥꯏꯅ ꯃꯁꯦꯝ ꯃꯁꯦꯝꯃꯦ꯫ ꯃꯁꯤ ꯍꯧꯅꯗꯕ ꯊꯕꯛꯅꯤ꯫ ꯅꯣꯡꯃ ꯄꯥꯟꯕ ꯃꯥꯄꯟꯅꯤ ꯄꯥꯟꯕꯁꯤ ꯀꯔꯤꯒꯤꯗꯃꯛꯇ ꯅꯨꯄꯤꯅ ꯆꯪꯕ ꯌꯥꯗꯦ ꯍꯥꯏꯅ ꯍꯥꯏꯔꯝꯃꯤꯕꯅꯣ? ꯃꯁꯤ ꯑꯩꯈꯣꯏ ꯈꯟꯊꯕ ꯇꯥꯕꯅꯤ꯫ ꯅꯣꯡꯃ ꯄꯥꯟꯕ ꯃꯥꯄꯟꯅꯤ ꯄꯥꯟꯕꯗꯤ ꯏꯄꯥ ꯏꯄꯨꯁꯤꯡꯅ ꯇꯤꯟꯃꯨ ꯂꯥꯏꯃꯨ ꯀꯜꯂꯦ ꯍꯥꯏꯔꯝꯃꯤ꯫ ꯃꯌꯨꯝ ꯄꯥꯟꯈ꯭ꯔꯕ ꯅꯨꯄꯤ ꯑꯃꯅ ꯅꯍꯥꯕꯨ ꯑꯣꯏꯔꯣ, ꯑꯍꯟꯕꯨ ꯑꯣꯏꯔꯣ, ꯃꯄꯥꯝꯗ ꯂꯥꯛꯄ ꯃꯇꯝꯗ ꯃꯤꯄꯨꯝ ꯈꯨꯗꯤꯡꯃꯛꯅ ꯌꯦꯡꯅꯩꯌꯦ꯫ ꯃꯥꯕꯨ ꯅꯨꯡꯁꯤꯕꯁꯤꯡꯅ, "ꯏꯅꯦ ꯅꯪ ꯂꯥꯛꯏꯕꯔꯥ?" ꯅꯠꯇ꯭ꯔꯒꯅ "ꯏꯕꯦꯝꯃ ꯅꯪ ꯂꯥꯛꯏꯕꯔꯥ?" ꯍꯥꯏꯕꯅꯆꯤꯡꯕ ꯑꯋꯥ ꯅꯨꯡꯉꯥꯏ ꯋꯥꯔꯤ ꯁꯥꯟꯅꯅꯤꯡꯕꯒꯤ ꯑꯄꯥꯝꯕꯁꯦ ꯃꯄꯥꯝꯒꯤ ꯃꯤꯁꯤꯡꯗ ꯂꯩꯌꯦ꯫ ꯁꯨꯃꯥꯏꯅ ꯇꯧꯗꯅ ꯃꯐꯝ ꯑꯗꯨꯋꯥꯏꯗ ꯂꯩꯔꯝꯕ, ꯃꯄꯥꯝꯒꯤ ꯃꯌꯨꯝꯗ ꯂꯩꯔꯝꯕ, ꯅꯠꯇ꯭ꯔꯒꯅ ꯃꯄꯥꯝꯒꯤ ꯀꯣꯟꯊꯣꯡꯗ, ꯂꯝꯂꯣꯡꯗ, ꯈꯨꯟꯗꯣꯟꯗ, ꯈꯨꯟꯖꯤꯟꯗ ꯂꯩꯔꯝꯕ ꯇꯤꯟꯃꯨ ꯂꯥꯏꯃꯨꯁꯤꯡ ꯅꯨꯄꯤꯗꯨ ꯂꯥꯛꯄꯗ ꯌꯦꯡꯉꯦ, ꯃꯥꯒꯤ ꯃꯇꯨꯡ ꯏꯟꯅꯩꯌꯦ꯫ ꯅꯨꯄꯤꯗꯣ ꯃꯍꯥꯛꯅ ꯁꯣꯜꯂꯝꯕ ꯂꯩꯔꯝꯕ ꯃꯇꯝ, ꯃꯍꯥꯛꯀꯤ ꯂꯥꯡꯐꯝ ꯂꯥꯛꯀꯗꯕ, ꯑꯋꯥ ꯑꯅꯥ ꯇꯥꯔꯛꯀꯗꯕ ꯑꯁꯣꯟꯕ ꯃꯇꯝ ꯑꯣꯏꯔꯝꯕ ꯃꯇꯝꯗꯗꯤ ꯇꯤꯟꯃꯨ ꯂꯥꯏꯃꯨ ꯃꯥꯌꯣꯛꯅꯩꯌꯦ꯫ ꯅꯣꯡꯃ ꯄꯥꯟꯕꯗꯁꯨ, ꯃꯥꯄꯟꯅꯤ ꯄꯥꯜꯂꯛꯄꯗꯁꯨ꯫ ꯀꯔꯤꯒꯨꯝꯕ ꯃꯍꯥꯛꯅ ꯃꯗꯨ ꯂꯩꯔꯝꯗ꯭ꯔꯕ, ꯂꯩꯔꯝꯗꯅ ꯃꯍꯥꯛꯅ ꯂꯥꯛꯑꯒ ꯃꯄꯥꯝꯗꯨꯗ ꯆꯪꯉꯛꯄ ꯃꯇꯝꯗꯁꯨ, ꯃꯄꯥꯝꯗꯨꯗ ꯂꯩꯔꯝꯕ ꯃꯤꯁꯤꯡꯅ ꯃꯈꯣꯏꯗ ꯀꯔꯤꯒꯨꯝꯕ ꯃꯈꯣꯏꯒꯤ ꯃꯔꯛꯇ ꯑꯁꯣꯟꯕ ꯌꯥꯎꯔꯝꯕ ꯇꯥꯔꯒꯗꯤ ꯇꯤꯟꯃꯨ ꯂꯥꯏꯃꯨ ꯃꯥꯌꯣꯛꯅꯩꯌꯦ꯫ ꯃꯔꯝ ꯑꯗꯨꯅ ꯅꯣꯡꯃ ꯄꯥꯟꯕ, ꯃꯥꯄꯟꯅꯤ ꯄꯥꯟꯕ ꯑꯅꯤꯁꯦ, ꯃꯁꯤꯕꯨ ꯏꯄꯥ ꯏꯄꯨꯁꯤꯡꯅ ꯅꯨꯄꯤꯅ ꯃꯄꯥꯝꯗ ꯆꯠꯄ ꯇꯧꯍꯩꯗꯦ ꯍꯥꯏꯅ ꯊꯤꯡꯉꯝꯕꯅꯤ꯫ ꯃꯁꯤꯗ ꯁꯤꯕ ꯅꯥꯕ ꯊꯣꯛꯄꯗ ꯇꯉꯥꯏ ꯐꯗꯗꯅ ꯆꯪꯉꯒꯗꯤ ꯃꯄꯥ ꯁꯤꯔꯦ, ꯃꯃꯥ ꯁꯤꯔꯦ ꯍꯥꯏꯅ ꯈꯜꯂꯁꯤ꯫ ꯃꯗꯨꯗꯒꯤ ꯍꯦꯟꯅ ꯑꯋꯥꯕꯗꯤ, ꯃꯗꯨꯗꯒꯤ ꯍꯦꯟꯅ ꯂꯥꯏꯕꯛ ꯊꯤꯕꯗꯤ ꯅꯨꯄꯤꯗꯨꯗ ꯀꯔꯤꯁꯨ ꯂꯩꯔꯔꯣꯏꯗꯕꯅꯤꯅ, ꯃꯗꯨꯒꯨꯝꯕ ꯑꯋꯥ ꯑꯅꯥ ꯇꯥꯕ, ꯑꯁꯤ ꯑꯅꯥ ꯇꯥꯔꯛꯄ ꯃꯇꯝꯗꯗꯤ ꯇꯉꯥꯏ ꯐꯗꯅ ꯆꯪꯉꯤ꯫ ꯃꯗꯨ ꯅꯠꯇꯕꯁꯤꯡꯗꯗꯤ ꯃꯁꯤ ꯅꯣꯡꯃ ꯄꯥꯟꯕ ꯑꯃꯗꯤ ꯃꯥꯄꯟꯅꯤ ꯄꯥꯟꯕ ꯑꯅꯤꯁꯦ ꯇꯤꯟꯃꯨ ꯂꯥꯏꯃꯨ ꯀꯟꯕꯅ ꯃꯔꯝ ꯑꯣꯏꯔꯗꯅ ꯅꯨꯄꯤꯅ ꯃꯄꯥꯝꯗ ꯆꯪꯅꯗꯦ ꯍꯥꯏꯕꯁꯦ꯫ ꯑꯇꯩ ꯃꯐꯝꯗꯁꯨ ꯊꯣꯛꯇꯦ ꯍꯥꯏꯕꯗꯤ ꯅꯠꯇꯦ, ꯊꯣꯛꯑꯦ꯫ ꯑꯗꯨꯕꯨ ꯃꯄꯥꯝꯗꯅ ꯈꯔ ꯍꯦꯟꯅ ꯊꯣꯛꯏꯕꯗꯤ ꯅꯨꯄꯤꯅ ꯃꯄꯥꯝꯗ ꯍꯜꯂꯛꯄ ꯃꯇꯝꯗ ꯃꯕꯨꯡ ꯃꯧꯄ꯭ꯋꯥ, ꯂꯩꯀꯥꯏꯒꯤ ꯂꯩꯔꯤꯕ ꯃꯆꯦ ꯃꯅꯦꯝ ꯃꯌꯥꯝꯅ ꯃꯥꯕꯨ ꯎꯅꯤꯡꯕ, ꯉꯥꯡꯅꯤꯡꯕ, ꯃꯥꯒ ꯋꯥꯔꯤ ꯁꯥꯟꯅꯕ, ꯑꯗꯨꯃꯥꯏꯅ ꯇꯧꯗꯅ ꯃꯐꯝ ꯑꯗꯨꯗ ꯂꯩꯔꯝꯕ ꯇꯤꯟꯃꯨ ꯂꯥꯏꯃꯨ ꯃꯌꯥꯝꯗꯨꯅꯁꯨ ꯃꯥꯕꯨ ꯂꯥꯛꯄꯗ ꯃꯥꯒ ꯑꯣꯛꯅꯅꯤꯡꯕ, ꯌꯦꯡꯅꯅꯤꯡꯕꯒꯤ ꯑꯁꯤꯒꯤ ꯑꯄꯥꯝꯕꯁꯤ ꯂꯩ ꯍꯥꯏꯕꯅꯤ꯫ ꯃꯔꯝ ꯑꯗꯨꯅꯅꯤ ꯅꯣꯡꯃ ꯄꯥꯟꯕ, ꯃꯥꯄꯟꯅꯤ ꯄꯥꯟꯕꯁꯤꯗ ꯅꯨꯄꯤꯅ ꯃꯄꯥꯝꯗ ꯆꯠꯅꯔꯝꯗ꯭ꯔꯤꯕꯒꯤ ꯃꯔꯝꯁꯦ꯫ ꯃꯥꯄꯟꯅꯤ ꯍꯥꯏꯕꯁꯤꯗ ꯂꯨꯔꯤꯕꯗꯤ, ꯃꯤꯇꯩꯒꯤꯗꯤ ꯃꯁꯤꯡ ꯊꯤꯕꯁꯦ 9ꯗ ꯂꯣꯏꯔꯦ꯫ 9ꯅ ꯈ꯭ꯋꯥꯏꯗꯒꯤ ꯆꯥꯎꯕ ꯃꯁꯤꯡꯅꯦ, 10 ꯍꯥꯏꯗꯤ ꯃꯌꯥꯝꯅꯦ꯫ 10ꯗ ꯑꯃ ꯊꯣꯏꯕꯗꯨꯕꯨ 11 ꯀꯧꯕꯅꯤ, ꯑꯅꯤ ꯊꯣꯏꯕꯗꯨꯕꯨ 10, ꯁꯤꯗꯤ ꯂꯣꯏꯅꯃꯛ ꯊꯣꯏꯔꯛꯄ ꯉꯥꯛꯇꯅꯦ꯫ ꯁꯨꯃꯥꯏꯅ ꯇꯧꯗꯅ ꯃꯥꯄꯟꯅꯤ ꯍꯥꯏꯕꯁꯤꯗ ꯌꯥꯎꯔꯤꯁꯦ, ꯃꯥꯄꯟꯅꯤ ꯄꯥꯟꯕꯗꯁꯨ, 19ꯅꯤ ꯄꯥꯟꯕꯗꯁꯨ, 29ꯅꯤ ꯄꯥꯟꯕꯗꯁꯨ, ꯃꯥꯄꯟ ꯍꯥꯏꯕꯗꯨ ꯂꯣꯏꯅꯃꯛ ꯌꯥꯎꯕꯅꯤꯅ, ꯃꯥꯄꯟ ꯍꯥꯏꯕꯗꯤ ꯃꯗꯨꯗ ꯇꯤꯟꯃꯨ ꯂꯥꯏꯃꯨ ꯂꯣꯏꯅ ꯀꯜꯂꯦ꯫ ꯅꯣꯡꯃ ꯄꯥꯟꯕꯗꯁꯨ, 21ꯅꯤ ꯄꯥꯟꯕꯗꯁꯨ, 11ꯅꯤ ꯄꯥꯜꯂꯛꯄꯗꯁꯨ, ꯃꯗꯨꯒꯤꯁꯤꯡꯗꯣ ꯂꯣꯏꯅ ꯀꯜꯂꯦ꯫ ꯃꯔꯝ ꯑꯗꯨꯅ ꯍꯥꯏꯔꯤꯕ ꯅꯨꯃꯤꯠꯁꯤꯡꯁꯦ ꯃꯁꯤꯗ ꯅꯨꯄꯤꯅ, ꯃꯌꯨꯝ ꯄꯥꯟꯈ꯭ꯔꯕꯤ ꯅꯨꯄꯤꯅ ꯃꯄꯥꯝꯗ ꯆꯠꯍꯩꯗꯦ ꯍꯥꯏꯕꯅꯤ꯫